ꯊꯥꯔꯤꯛ ꯄꯤꯛꯂꯤꯕ ꯃꯁꯥꯗꯨꯕꯨ ꯌꯦꯡꯅ ꯌꯦꯡꯅ ꯃꯄꯤ ꯁꯤꯟꯊꯗꯨꯅ ꯍꯤꯛ ꯍꯤꯛ ꯀꯞꯂꯤ꯫ ꯃꯃꯥꯒꯤ ꯊꯋꯥꯏ, ꯅꯪꯁꯤ ꯃꯃꯥꯒꯤ ꯅꯥꯛꯇ ꯂꯥꯛꯄꯗꯒꯤ ꯑꯋꯥꯐꯝꯗ ꯁꯣꯏꯗꯅ ꯇꯥꯔꯅꯤꯀꯣ꯫ ꯃꯃꯥꯅ ꯅꯪꯁꯤ ꯌꯥꯝ ꯅꯨꯡꯁꯤꯌꯦ꯫ ꯏꯆꯥꯕꯨ ꯋꯥꯍꯟꯅꯤꯡꯗꯤꯌꯦ, ꯏꯆꯥꯊꯣꯟ꯫ ꯇꯥꯟꯖꯥꯗꯨꯗ ꯇꯥꯡꯖꯈꯣꯝꯕ ꯃꯥꯁꯨ ꯇꯞꯅ ꯃꯥꯏꯊꯣꯡꯃꯛꯁꯤꯅ ꯆꯪꯁꯤꯜꯂꯛꯇꯨꯅ ꯃꯥꯒꯤ ꯂꯣꯏꯅꯕꯤꯕꯨ ꯊꯦꯝꯖꯤꯟꯕꯤꯔꯛꯈꯤꯕꯅꯤ꯫ ꯊꯥꯔꯤꯛ, ꯑꯩꯅ ꯅꯪ ꯋꯥꯈꯜ ꯅꯨꯡꯉꯥꯏꯇꯕꯗꯣ ꯈꯟꯒꯅꯨ ꯍꯥꯏꯕ ꯅꯠꯇ꯭ꯔꯣ? ꯊꯥꯔꯤꯛ ꯃꯄꯨꯔꯣꯏꯕꯗ ꯌꯦꯡꯗꯨꯅ, ꯇꯌꯥꯏ, ꯑꯩ ꯏꯆꯥꯁꯤ ꯌꯥꯝ ꯅꯨꯡꯁꯤ꯫ ꯃꯣꯏꯅ ꯏꯆꯥꯁꯦ꯫ ꯊꯥꯔꯤꯛ꯫ ꯑꯩ ꯏꯆꯥꯁꯤ ꯌꯥꯝ ꯅꯨꯡꯁꯤꯌꯦ, ꯇꯌꯥꯏ꯫ ꯏꯆꯥꯁꯤ ꯀꯥꯏꯗꯅꯣ ꯑꯃ ꯊꯝꯈ꯭ꯔꯁꯤꯕ? ꯇꯥꯡꯖꯈꯣꯝꯕ ꯎꯄꯥꯏ ꯂꯩꯇ ꯊꯥꯔꯤꯛꯀꯤ ꯃꯀꯣꯛꯇ ꯅꯨꯡꯁꯤꯅ ꯅꯥꯟꯊꯕꯤꯗꯨꯅ, "ꯁꯦ, ꯑꯩ ꯂꯩꯔꯤꯁꯤꯗꯤ꯫ ꯃꯣꯏꯅ ꯍꯦꯛꯇ ꯄꯪꯇꯧꯗ ꯇꯧꯕ ꯌꯥꯕ꯭ꯔꯅꯦ?" ꯍꯥꯏꯔꯝꯗꯨꯅ ꯈꯣꯝꯕꯗꯨ ꯀꯥꯗꯨꯗꯒꯤ ꯃꯁꯥꯗꯨ ꯏꯃꯪ ꯃꯪꯅ ꯊꯣꯛꯈ꯭ꯔꯦ꯫ ꯇꯥꯡꯖꯈꯣꯝꯕ ꯑꯃꯗꯤ ꯊꯥꯔꯤꯛ ꯍꯧꯖꯤꯛ ꯍꯧꯖꯤꯛꯁꯤ ꯑꯔꯨꯕ ꯐꯤꯕꯝ ꯑꯃꯗ ꯍꯤꯡꯗ ꯌꯥꯗꯒꯨꯝ ꯌꯦꯛꯅꯕꯅ ꯈꯨꯗꯨꯝ ꯆꯟꯁꯤꯟꯗꯨꯅ ꯍꯤꯡꯂꯤꯕꯅꯤ꯫ ꯑꯗꯨꯅꯁꯨ ꯊꯥꯔꯤꯛꯅ ꯃꯁꯥꯒꯤꯗꯃꯛ ꯃꯤꯄꯥꯏꯖꯕꯅꯤ꯫ ꯀꯔꯤꯒꯨꯝꯕ ꯃꯈꯣꯏ ꯑꯅꯤꯅ ꯇꯥꯏꯕꯪꯄꯥꯜ ꯊꯥꯗꯣꯛꯈ꯭ꯔꯕꯗꯤ ꯃꯁꯥꯅ ꯂꯝꯖꯥ ꯁꯔꯥ ꯑꯣꯏꯒꯅꯤ꯫ ꯃꯁꯤꯗ ꯈꯜꯂꯨꯕꯗ ꯃꯥ ꯊꯋꯥꯏ ꯍꯦꯟꯅ ꯑꯗꯨꯝ ꯋꯥꯖꯕꯅꯤ꯫ ꯇꯥꯡꯖꯈꯣꯝꯕ ꯐꯣꯟꯗꯨ ꯄꯨꯊꯣꯛꯇꯨꯅ ꯀꯅꯥꯗꯅꯣ ꯀꯣꯜ ꯇꯧꯁꯤꯜꯂꯤ꯫ ꯑꯗꯨꯒ ꯑꯃꯨꯛ ꯇꯨꯃꯤꯟꯅ ꯏꯃꯨꯡꯂꯣꯝꯗ ꯆꯪꯁꯤꯟꯈ꯭ꯔꯦ꯫ ꯑꯊꯦꯡꯕ ꯑꯍꯤꯡꯗꯅꯤ꯫ ꯊꯣꯡꯒꯥꯜ ꯑꯗꯣꯝꯗꯒꯤ ꯃꯇꯩ ꯃꯅꯥꯎ ꯑꯅꯤꯈꯛ ꯇꯨꯃꯤꯟꯅ ꯆꯪꯂꯛꯏ꯫ ꯑꯗꯨꯒ ꯏꯃꯨꯡꯂꯣꯝꯗ ꯇꯞꯅ ꯆꯪꯂꯛꯏ꯫ ꯊꯥꯔꯤꯛ ꯍꯔꯥꯎꯅ, "ꯏꯆꯦ!" ꯅꯨꯄꯤꯗꯨꯅ, "ꯊꯥꯔꯤꯛ!" ꯇꯥꯡꯖꯈꯣꯝꯕꯅ, "ꯇꯥꯃꯣ, ꯁꯣꯝꯗ ꯐꯝꯕꯤꯌꯨ꯫" ꯄꯥꯔꯤꯁꯨ ꯐꯝꯐꯝ ꯊꯥꯔꯤꯕꯗꯨꯗ ꯐꯝꯊꯔꯛꯇꯨꯅ, "ꯈꯣꯝꯕ, ꯅꯈꯣꯏ ꯑꯅꯤꯅ ꯍꯧꯖꯤꯛ ꯄꯥꯝꯂꯤꯕꯁꯤ ꯀꯔꯤꯅꯣ?" ꯋꯥꯍꯪꯗꯨꯗ ꯊꯥꯔꯤꯛꯇꯨ ꯃꯄꯤ ꯏꯔꯥ ꯆꯦꯜꯂꯛꯏ, ꯑꯗꯨꯒ ꯃꯆꯦ ꯑꯣꯏꯔꯤꯕꯤꯗꯨꯒꯤ ꯃꯈꯨꯠꯇ ꯄꯥꯏꯁꯤꯟꯗꯨꯅ, "ꯏꯆꯦ, ꯑꯩꯅ ꯉꯁꯤ ꯍꯥꯏꯖꯒꯗꯧꯔꯤꯕ ꯋꯥꯐꯝꯁꯦ ꯏꯆꯦꯅ ꯊꯃꯣꯏ ꯁꯦꯡꯅ ꯌꯥꯕꯤꯌꯨꯀꯣ꯫ ꯑꯩꯒꯤ ꯏꯆꯥꯁꯦ ꯏꯆꯦꯅ ꯅꯆꯥ ꯁꯛꯅ ꯌꯣꯛꯄꯤꯔꯛꯎꯕ, ꯏꯆꯦ꯫" "ꯊꯥꯔꯤꯛ, ꯀꯩꯅꯣ ꯅꯪꯅ ꯍꯥꯏꯔꯤꯕꯗꯨꯕꯣ? ꯀꯔꯤꯒꯨꯝꯕ ꯑꯩꯅ ꯃꯅꯨꯡ ꯃꯇꯝ ꯆꯥꯗꯅ ꯂꯥꯏꯕꯛ ꯊꯤꯈ꯭ꯔꯕꯗꯤ ꯏꯆꯥꯁꯤ ꯂꯝꯖꯥ ꯁꯔꯥ ꯁꯣꯏꯗꯅ ꯑꯣꯏꯍꯧꯔꯒꯅꯤ꯫ ꯑꯩ ꯏꯆꯥꯁꯤ ꯌꯥꯝ ꯅꯨꯡꯁꯤꯌꯦ, ꯏꯆꯦ꯫ ꯏꯆꯥꯅ ꯍꯌꯦꯡ ꯅꯨꯡꯉꯥꯏꯔꯣꯏꯗꯕꯗꯣ ꯏꯆꯦꯅ ꯀꯣꯛꯍꯟꯕꯤꯔꯛꯑꯣ꯫ ꯊꯥꯔꯤꯛ, ꯅꯪꯅ ꯍꯥꯏꯔꯤ ꯃꯌꯥꯝꯗꯨꯕꯨ ꯀꯔꯤꯅꯣ? ꯀꯔꯤꯒꯤ ꯂꯥꯏꯕꯛ ꯊꯤꯒꯗꯣꯏꯅꯣ? ꯑꯩꯈꯣꯏ ꯑꯁꯨꯛ ꯌꯥꯝ ꯂꯩꯔꯤꯕꯁꯤꯗꯤ꯫ ꯍꯌꯦꯡ ꯑꯉꯥꯡꯁꯤꯅ ꯒ꯭ꯌꯥꯟ ꯇꯥꯔꯛꯂꯕ ꯃꯇꯝꯗ ꯏꯃꯥ ꯏꯄꯥ ꯂꯩꯅ ꯂꯩꯅ ꯀꯔꯤꯒꯤ ꯂꯝꯂꯥꯟꯕꯤ ꯑꯃꯅ ꯌꯣꯛꯂꯝꯂꯤꯕꯅꯣ ꯈꯪꯂꯛꯂꯕꯗꯤ, ꯃꯥꯅ ꯑꯗꯨꯝꯅ ꯍꯪꯂꯛꯂꯕꯗꯤ, ꯃꯗꯨꯅ ꯍꯦꯟꯅ ꯅꯤꯡꯉꯝꯗꯕ ꯑꯣꯏꯔꯣꯏꯗ꯭ꯔꯅꯦ? ꯏꯆꯦ, ꯑꯩꯅ ꯍꯥꯏꯔꯤꯁꯤ ꯊꯥꯖꯕꯤꯌꯨ꯫ ꯀꯔꯤꯒꯨꯝꯕ ꯑꯩꯅ ꯍꯤꯡꯂꯕꯁꯨ, ꯑꯩ ꯏꯆꯥꯗꯒꯤ ꯃꯇꯝ ꯆꯨꯞꯄꯗ ꯂꯥꯞꯅ ꯂꯩꯖꯒꯦ꯫ ꯉꯁꯤ ꯍꯥꯏꯕ ꯅꯨꯃꯤꯠꯁꯤꯗꯒꯤ ꯑꯩꯅ ꯑꯩꯒꯤ ꯏꯆꯥꯅꯤ ꯍꯥꯏꯗꯨꯅ ꯑꯃꯨꯛ ꯍꯟꯅ ꯍꯥꯏꯖꯔꯔꯣꯏ꯫ ꯏꯆꯦ, ꯑꯩꯒꯤ ꯊꯋꯥꯏ ꯑꯣꯏꯔꯤꯕ ꯏꯆꯥꯁꯦ ꯉꯁꯤꯗꯒꯤ ꯏꯆꯦꯒꯤ ꯏꯆꯥꯃꯛꯅꯤ꯫ ꯀꯟꯅ ꯅꯨꯡꯁꯤꯅ ꯌꯣꯛꯄꯤꯔꯛꯎꯀꯣ, ꯏꯆꯦ꯫ ꯅꯨꯄꯤꯗꯨꯁꯨ ꯃꯄꯤꯔꯥ ꯆꯦꯟꯅ ꯅꯨꯡꯉꯥꯏꯇꯅ ꯍꯥꯏꯔꯛꯏ, "ꯐꯔꯦ, ꯐꯔꯦ, ꯅꯪꯅ ꯑꯗꯨ ꯌꯧꯔꯕꯗꯤ ꯏꯆꯥꯁꯦ ꯑꯩꯅ ꯏꯆꯥ ꯁꯛꯅ ꯅꯥꯀꯣꯟꯈ꯭ꯔꯒꯦꯀꯣ꯫ ꯀꯔꯤꯒꯨꯝꯕ ꯑꯩꯅ ꯏꯆꯥꯁꯤꯕꯨ ꯏꯆꯥ ꯅꯠꯇꯦ ꯈꯜꯂꯛꯄ ꯊꯣꯛꯂꯕꯗꯤ ꯃꯃꯥ ꯑꯩꯁꯦ ꯏꯆꯥꯁꯤꯡꯕꯨ ꯌꯣꯛꯄ ꯉꯝꯗꯅ ꯃꯥꯡꯕ ꯑꯣꯏꯒꯦꯀꯣ, ꯊꯥꯔꯤꯛ꯫" ꯊꯥꯔꯤꯛ ꯊꯃꯣꯏꯗꯨ ꯄꯦꯟꯖꯅ ꯀꯞꯂꯛꯏ꯫ ꯃꯊꯥꯗ ꯌꯥꯇꯥꯔꯤꯕ ꯃꯆꯥꯗꯨ ꯃꯗꯨꯗ ꯑꯃꯨꯛ ꯅꯨꯡꯁꯤꯅ ꯌꯦꯡꯖꯔꯛꯏ꯫ ꯃꯄꯤ ꯁꯤꯟꯊꯅ ꯃꯆꯥꯒꯤ ꯂꯥꯏꯕꯛꯇ ꯅꯨꯡꯁꯤꯅ ꯆꯨꯞꯄꯤꯗꯨꯅ, "ꯃꯃꯥꯒꯤ ꯊꯋꯥꯏ, ꯉꯁꯤꯗꯒꯤ ꯅꯪꯒꯤ ꯑꯁꯦꯡꯕ ꯃꯃꯥꯒꯤ ꯃꯅꯥꯛꯇ ꯂꯩꯔꯨꯔꯣꯀꯣ꯫ ꯏꯆꯥꯗꯤ ꯃꯤꯊꯣꯏ ꯃꯤꯍꯦꯟꯕ ꯑꯣꯏꯔꯛꯎꯀꯣ꯫ ꯀꯔꯤꯒꯨꯝꯕ ꯏꯆꯥꯅ ꯁꯥꯔꯦꯞ ꯀꯥꯡꯗꯣꯡ ꯐꯥꯔꯕ ꯐꯥꯎꯕ ꯏꯃꯥꯅ ꯍꯤꯡꯕ ꯊꯣꯛꯂꯕꯗꯤ ꯏꯆꯥꯕꯨ ꯑꯃꯨꯛꯇꯪꯗꯤ ꯎꯖꯔꯒ ꯇꯥꯏꯕꯪꯄꯥꯜ ꯑꯁꯤ ꯊꯥꯗꯣꯛꯈꯤꯕ ꯑꯣꯏꯖꯒꯦꯀꯣ꯫" ꯏꯆꯦ, ꯏꯆꯦ, ꯅꯪꯒꯤ ꯅꯆꯥꯁꯦ ꯉꯁꯤꯗꯒꯤ ꯁꯤꯟꯅꯔꯒꯦꯀꯣ꯫ ꯋꯥꯍꯩꯁꯦ ꯍꯥꯏꯗꯨꯅ ꯊꯥꯔꯤꯛ ꯃꯆꯥꯗꯨ ꯅꯨꯄꯤꯗꯨꯗ ꯄꯤꯁꯤꯜꯂꯛꯏ꯫ ꯐꯝꯂꯤꯕ ꯅꯨꯄꯤꯗꯨꯁꯨ ꯄꯤꯔꯛꯂꯤꯕ ꯑꯉꯥꯡꯗꯨꯕꯨ ꯅꯨꯡꯁꯤꯅ ꯂꯧꯏ꯫ ꯑꯉꯛꯄꯒꯤ ꯃꯇꯧꯅꯤ꯫ ꯄꯤꯛꯂꯤꯕ ꯑꯉꯥꯡꯗꯨꯒꯤ ꯃꯈꯨꯠ ꯃꯆꯥꯗꯨꯅ ꯊꯥꯔꯤꯛ ꯃꯥꯒꯤ ꯃꯈꯨꯠ ꯈꯨꯠꯁꯥ ꯑꯃꯗ ꯄꯥꯏꯁꯤꯜꯂꯛꯏ꯫ ꯊꯥꯔꯤꯛ ꯍꯤꯛ ꯍꯤꯛ ꯀꯞꯂꯗꯨꯅ, ꯃꯃꯥꯒꯤ ꯊꯣꯏ, ꯅꯨꯡꯁꯤꯕ ꯏꯆꯥꯒꯤ ꯃꯥꯏꯊꯣꯡꯁꯦ ꯂꯥꯏꯕꯛ ꯊꯤꯕꯤ ꯅꯃꯥ ꯑꯩꯗꯤ ꯍꯟꯗꯛꯀꯤ ꯃꯄꯣꯛꯁꯤꯃꯒꯤ ꯎꯉꯝꯂꯔꯣꯏꯗꯀꯣ, ꯃꯄꯣꯛꯁꯤꯃꯒꯤ ꯎꯉꯝꯂꯔꯣꯏꯗꯀꯣ꯫ ꯅꯨꯃꯤꯠ ꯑꯁꯤꯗꯒꯤ ꯍꯧꯅ ꯊꯥꯔꯤꯛꯅ ꯃꯥꯒꯤ ꯊꯋꯥꯏ ꯑꯣꯏꯔꯤꯕ ꯃꯆꯥ ꯄꯤꯁꯛꯇꯨꯕꯨ ꯂꯝꯂꯥꯟꯕꯤ ꯑꯃꯗ ꯄꯤꯊꯣꯛꯇꯨꯅ ꯌꯣꯛꯍꯟꯈ꯭ꯔꯦ꯫ ꯃꯇꯝ ꯈꯔꯒꯤ ꯃꯇꯨꯡꯗꯗꯤ ꯃꯆꯥꯕꯨ ꯌꯣꯛꯆꯈꯤꯕꯤ ꯃꯇꯩ ꯃꯅꯥꯎ ꯑꯅꯤꯗꯨꯁꯨ ꯂꯥꯏꯕꯛ ꯊꯤꯕ ꯍꯥꯏꯗꯨꯅꯤ, ꯅꯨꯄꯥꯗꯨꯁꯨ ꯂꯩꯈꯤꯗ꯭ꯔꯦ꯫ ꯑꯗꯨꯕꯨ ꯇꯥꯡꯖ ꯈꯣꯝꯕ ꯊꯥꯔꯤꯛ ꯑꯅꯤꯒꯤ ꯑꯋꯥꯕ ꯄꯨꯝꯕꯗꯤ ꯀꯣꯛꯈ꯭ꯔꯦ꯫ ꯄꯨꯛꯆꯦꯜ ꯆꯥꯎꯕ ꯅꯨꯄꯥꯗꯨꯒꯤ ꯄꯥꯎ ꯇꯥꯕꯗ ꯇꯁꯦꯡꯅ ꯊꯃꯣꯏ ꯀꯥꯏꯔꯦ꯫ ꯃꯇꯩ ꯃꯅꯥꯎ ꯆꯪꯗꯨꯅ ꯂꯨꯈ꯭ꯔꯥꯁꯤꯡꯗ ꯆꯜꯂꯕꯤ ꯅꯨꯄꯤꯗꯨꯒ ꯃꯆꯥ ꯄꯤꯁꯛꯇꯨꯒꯒꯤ ꯈꯣꯡꯒꯨꯜ ꯂꯤꯕ ꯍꯧꯔꯛꯂꯦ꯫ ꯑꯗꯨꯕꯨ ꯎꯄꯥꯏ ꯃꯥꯗꯤ ꯂꯩꯈꯤꯗ꯭ꯔꯦ꯫ ꯅꯨꯄꯤꯗꯨ ꯌꯨꯝ ꯊꯥꯗꯣꯛꯇꯨꯅ ꯆꯠꯈ꯭ꯔꯦ꯫ ꯃꯇꯝꯁꯤꯗꯒꯤ ꯍꯧꯗꯨꯅ ꯊꯥꯔꯤꯛ ꯃꯥꯁꯨ ꯋꯥꯈꯜꯒꯤ ꯂꯥꯏꯃꯟ ꯑꯣꯏꯗꯨꯅ ꯆꯥꯒꯅꯤ ꯇꯨꯝꯒꯅꯤ ꯀꯥꯎꯗꯨꯅ ꯉꯁꯤꯒꯤ ꯐꯤꯕꯝꯁꯤꯗ ꯂꯩꯔꯛꯈꯤꯕꯅꯤ꯫ ꯕ꯭ꯔꯖꯦꯟ꯫ ꯑꯉꯟꯕ ꯑꯌꯨꯛꯇꯨꯗ ꯊꯥꯔꯤꯛꯇꯨ ꯃꯄꯤ ꯁꯤꯟꯊꯗꯨꯅ ꯍꯣꯁꯄꯤꯇꯥꯜꯒꯤ ꯕꯦꯗ ꯃꯊꯛꯇꯨꯗ ꯍꯤꯞꯂꯤ꯫ ꯇꯥꯡꯖ ꯈꯣꯝꯕꯁꯨ ꯔꯨꯝ ꯑꯗꯨꯗ ꯐꯠ ꯆꯪꯂꯛꯇꯨꯅ, "ꯊꯥꯔꯤꯛ, ꯅꯪꯕꯨ ꯇꯥꯕ꯭ꯔꯣ? ꯁꯦ, ꯍꯤꯗꯥꯛ ꯆꯥꯅꯕ ꯇꯧꯁꯦ꯫" ꯑꯁꯤ ꯍꯥꯏꯗꯨꯅ ꯊꯥꯔꯤꯛꯄꯨ ꯇꯞꯅ ꯍꯧꯒꯠꯄꯤ꯫ "ꯇꯥꯏ ꯑꯩ꯫ ꯀꯩꯗꯧꯔꯒꯦ ꯅꯪꯕꯨ? ꯏꯆꯥꯗꯣ ꯊꯤꯔꯨꯁꯤꯕ?" "ꯊꯥꯔꯤꯛ, ꯅꯪ ꯋꯥ ꯌꯥꯝꯅ ꯉꯥꯡꯉꯤ꯫ ꯁꯦ, ꯑꯩ ꯂꯩꯔꯤꯕꯁꯤꯗꯤ꯫ ꯅꯪ ꯍꯥꯟꯅ ꯅꯁꯥꯗꯣ ꯀꯟꯈꯣ꯫ ꯏꯆꯥꯗꯣ ꯑꯩꯅ ꯁꯣꯏꯗꯅ ꯊꯤꯒꯅꯤ꯫" "ꯊꯤꯅꯤ, ꯊꯤꯅꯤ ꯍꯥꯏꯔꯒ ꯑꯩꯈꯣꯏ ꯑꯅꯤꯅ ꯑꯁꯨꯝꯅ ꯂꯩꯔꯛꯂꯤꯕꯁꯦ ꯆꯍꯤ 24-25ꯗꯤ ꯁꯨꯖꯤꯜꯂꯛꯂꯦ꯫ ꯑꯗꯨꯕꯨ ꯑꯩꯒꯤ ꯏꯆꯥꯒꯤ ꯃꯁꯛꯇꯤ ꯎꯉꯝꯗꯅ ꯑꯩꯁꯤ ꯁꯤꯒꯗꯕ ꯃꯥꯜꯂꯦ, ꯇꯌꯥꯏ꯫" "ꯍꯩ, ꯊꯥꯔꯤꯛ꯫" ꯑꯁꯨꯝꯅ ꯇꯥꯡꯖ ꯈꯣꯝꯕꯅ ꯊꯦꯝꯗꯨꯅ ꯍꯤꯗꯥꯛ ꯄꯤꯖꯕꯤꯗꯨꯅ ꯑꯃꯨꯛ ꯄꯣꯊꯥꯍꯟꯈ꯭ꯔꯦ꯫ ꯃꯆꯥ ꯀꯥꯏꯅꯔꯤꯕꯤ ꯃꯃꯥꯅ ꯀꯌꯥꯃꯨꯛ ꯌꯥꯝꯅ ꯊꯃꯣꯏꯗ ꯄꯣꯠꯂꯨꯝ ꯄꯨꯕꯅꯣ, ꯑꯗꯨꯛ ꯅꯨꯡꯁꯤꯕ ꯑꯣꯏꯔꯦꯗꯀꯣ ꯃꯆꯥꯕꯨ꯫ ꯊꯥꯔꯤꯛ ꯃꯥꯒꯤ ꯋꯥꯔꯤꯁꯤꯅ ꯀꯅꯥꯒꯤ ꯄꯨꯟꯁꯤꯒꯕꯨ ꯃꯔꯤ ꯂꯩꯅꯔꯤ, ꯃꯗꯨꯃꯗꯤ ꯅꯪꯁꯨ ꯑꯩꯁꯨ ꯈꯪꯗ꯭ꯔꯤ꯫ ꯏꯚꯤꯅꯤꯡꯅꯤ꯫ ꯁꯛꯍꯦꯟ ꯁꯅꯥꯗꯨ ꯃꯥꯒꯤ ꯒꯥꯔꯤꯗꯨ ꯊꯧꯔꯒ ꯅꯤꯡꯊꯤꯕꯤ ꯍꯣꯏꯒꯤ ꯂꯩꯀꯥꯏꯔꯣꯝꯗ ꯂꯥꯛꯏ꯫ ꯅꯤꯡꯊꯤꯕꯤ ꯃꯥꯁꯨ ꯃꯌꯨꯝꯗꯒꯤ ꯊꯣꯔꯛꯅꯕ ꯁꯦꯝ ꯁꯥꯕ ꯂꯣꯏꯁꯤꯟꯈ꯭ꯔꯦ꯫ ꯁꯛꯍꯦꯟ ꯒꯥꯔꯤꯗꯨ ꯅꯨꯄꯤ ꯃꯥꯒꯤ ꯊꯣꯡꯒꯥꯜ ꯃꯌꯥꯗꯨꯗ ꯈꯥꯝꯗꯨꯅ ꯅꯨꯄꯤꯗꯨꯅ ꯊꯣꯔꯛꯄ ꯉꯥꯏꯗꯨꯅ ꯂꯩꯈ꯭ꯔꯦ꯫ ꯅꯤꯡꯊꯤꯕꯤ ꯒꯦꯠ ꯃꯅꯨꯡꯂꯣꯝꯗꯒꯤ ꯒꯝ ꯒꯝ ꯊꯣꯔꯛꯏ, ꯑꯗꯨꯒ ꯁꯛꯍꯦꯟ ꯁꯅꯥꯅ ꯐꯝꯂꯤ ꯃꯅꯥꯛꯇꯨꯗ ꯆꯪꯁꯤꯟꯗꯨꯅ, "ꯊꯦꯡꯖꯤꯜꯂꯀꯥꯟꯁꯤꯗ ꯀꯩꯀꯥꯏꯅ ꯈꯜꯂꯤꯅꯣ ꯍꯧꯖꯤꯛꯄꯣ? ꯍꯌꯦꯡ ꯂꯥꯛꯄꯗ ꯀꯌꯥꯝ ꯀꯥꯏꯔꯒꯦꯕ?" ꯁꯛꯍꯦꯟ ꯅꯣꯛꯐꯦꯠ ꯇꯧꯗꯨꯅ, "ꯌꯥꯗꯕ ꯑꯃ ꯂꯩꯇꯣꯏꯅꯦ, ꯀꯨꯏꯗꯧ ꯅꯠꯇꯦ, ꯁꯠ ꯀꯥꯈꯠꯂꯣ꯫" ꯅꯤꯡꯊꯤꯕꯤꯁꯨ ꯗ꯭ꯔꯥꯏꯚꯔ ꯁꯤꯠ ꯅꯥꯀꯟꯗꯨꯗ ꯁꯠ ꯀꯥꯈꯠꯂꯛꯏ꯫ ꯍꯧꯖꯤꯛꯇꯗ ꯁꯛꯍꯦꯟꯗꯨ ꯒꯥꯔꯤ ꯁ꯭ꯇꯥꯔꯠ ꯇꯧꯗꯨꯅ ꯊꯧꯈ꯭ꯔꯦ꯫ ꯁꯛꯍꯦꯟ ꯒꯥꯔꯤꯗꯨ ꯆꯠꯀꯗꯕ ꯃꯐꯝ ꯑꯃꯗ ꯆꯨꯝꯗ꯭ꯔꯤꯡ ꯆꯠꯇꯦ, ꯀꯣꯏꯊꯧ ꯊꯧꯗꯨꯅ ꯁꯥꯟꯅꯩ꯫ ꯅꯨꯃꯤꯗꯥꯡ ꯋꯥꯏꯔꯝꯒꯤ ꯄꯨꯡ 4 ꯈꯔ ꯍꯦꯜꯂꯞ ꯑꯗꯨꯋꯥꯏ ꯇꯥꯁꯤꯜꯂꯛꯄꯗꯨꯗ ꯅꯤꯡꯊꯤꯕꯤ ꯁꯛꯍꯦꯟ ꯁꯅꯥꯗ ꯄꯩꯔꯞ ꯌꯦꯡꯗꯨꯅ, "ꯀꯩꯅꯣ, ꯆꯠꯀꯗꯕ ꯃꯥꯏꯀꯩ ꯑꯃꯗ ꯀꯣꯛ ꯆꯠꯄ ꯌꯥꯗ꯭ꯔꯣ? ꯐꯪꯖꯗꯕꯒꯤ ꯇꯥꯏꯞꯇ ꯀꯣꯏꯊꯧ ꯊꯧ ꯂꯩꯗꯨꯕꯣ? ꯌꯥꯝ ꯊꯧꯖꯅꯤꯡꯕꯗꯣ ꯑꯩꯈꯣꯏꯗꯤ꯫ ꯄꯨꯡꯁꯦ ꯑꯉꯥꯡ ꯅꯠꯇ꯭ꯔꯦ꯫ ꯊꯝꯆꯧ, ꯅꯪ ꯊꯕꯛꯇꯣ ꯍꯌꯦꯡ ꯆꯠꯂꯁꯤ, ꯊꯦꯡꯉꯤ꯫ ꯑꯩ ꯌꯨꯝꯗ ꯑꯣꯏꯅ ꯊꯤꯟꯖꯤꯟꯕꯤꯔꯝꯃꯣ꯫" ꯁꯛꯍꯦꯟ ꯅꯣꯛꯈꯤ ꯅꯣꯛꯈꯤ ꯇꯧꯗꯨꯅ, "ꯉꯝꯖꯗ꯭ꯔꯦ ꯑꯗꯨꯃ ꯑꯩꯈꯣꯏ꯫" "ꯑꯦ, ꯀꯩ ꯍꯥꯏꯕꯗꯨꯅ?" "ꯉꯁꯤ ꯆꯦꯜꯂꯗꯧꯅꯦ ꯍꯥꯏꯔꯤꯕ꯫" ꯅꯤꯡꯊꯤꯕꯤ ꯃꯃꯤꯠꯇꯨ ꯂꯪꯊꯣꯛꯇꯨꯅ, "ꯀꯔꯤ? ꯉꯝꯃꯤꯗ ꯌꯥꯝꯅ꯫ ꯀꯥꯔꯟ ꯇꯧꯅꯨꯀꯣ, ꯊꯦꯡꯉꯤ, ꯌꯨꯝꯗ ꯍꯜꯂꯁꯤ꯫" ꯍꯟꯗꯛꯃꯨꯛꯁꯨ ꯁꯛꯍꯦꯟ ꯁꯅꯥꯗꯨ ꯅꯣꯛꯇꯨꯅ, "ꯑꯩꯈꯣꯏ ꯌꯨꯝꯗ ꯑꯣꯏꯅ ꯍꯟꯈ꯭ꯔꯁꯤ꯫" ꯅꯤꯡꯊꯤꯕꯤꯗꯨ ꯁꯥꯎꯒꯠꯂꯛꯏ꯫ "ꯊꯝꯆꯧ, ꯌꯥꯝ ꯇꯥꯅꯤꯡꯗꯦꯀꯣ ꯑꯝꯇ, ꯑꯉꯥꯡ ꯃꯆꯥꯒꯤ ꯇꯥꯏꯞꯇ꯫" "ꯑꯉꯥꯡ ꯑꯣꯏꯗ꯭ꯔꯦ ꯈꯪꯕꯩꯅꯤ ꯆꯦꯜꯂꯁꯤ ꯍꯥꯏꯔꯤꯁꯦ꯫" "ꯌꯨꯝꯗ ꯑꯍꯜ ꯂꯃꯟ ꯑꯣꯏꯅ ꯊꯥꯔꯣꯅ ꯍꯥꯏꯕ ꯅꯠꯇ꯭ꯔꯣ ꯑꯩꯅ? ꯆꯦꯟꯕ ꯆꯣꯡꯕ ꯀꯥꯏꯅ ꯑꯉꯥꯡ ꯃꯆꯥꯒꯤ ꯊꯕꯛ ꯇꯧꯅꯨꯀꯣ ꯑꯗꯨꯝꯕꯗꯣ꯫" ꯁꯛꯍꯦꯟ ꯊꯧꯁꯥꯗꯅ, "ꯌꯥꯝ ꯆꯦꯟꯖꯅꯤꯡꯕꯗꯣ ꯑꯩꯈꯣꯏꯗꯤ꯫" ꯑꯁꯤ ꯍꯥꯏꯗꯨꯅ ꯒꯥꯔꯤꯗꯨ ꯑꯃꯨꯛ ꯖꯞ ꯈꯥꯝꯗꯨꯅ ꯐꯧꯅꯥꯅ ꯂꯦꯡ ꯂꯦꯡ ꯍꯥꯏ ꯍꯨꯝꯂꯤꯕ ꯂꯧꯕꯨꯛꯁꯤꯡ ꯑꯗꯨꯗ ꯌꯦꯡꯗꯨꯅꯒ ꯂꯩꯊꯣꯛꯈ꯭ꯔꯦ꯫ ꯅꯤꯡꯊꯤꯕꯤꯗꯤ ꯃꯈꯣꯏ ꯃꯔꯤꯟꯗꯨ ꯄ꯭ꯔꯣꯛ ꯄ꯭ꯔꯣꯛ ꯍꯦꯛ ꯊꯤꯠꯂꯤ꯫ ꯏꯁꯧ ꯇꯧꯗꯨꯅ ꯁꯛꯍꯦꯟ ꯁꯅꯥꯒꯤ ꯂꯨꯃꯥꯡꯒꯤ ꯃꯁꯝꯗꯨ ꯂꯥꯝꯂꯛꯏ꯫ "ꯒꯥꯔꯤꯁꯤ ꯊꯧꯒꯦ ꯍꯥꯏꯕ꯭ꯔꯣ, ꯊꯧꯔꯣꯏ ꯍꯥꯏꯕ꯭ꯔꯣ? ꯊꯝꯆꯧ, ꯑꯩ ꯁꯨꯝ ꯁꯥꯎꯔꯛꯇꯨꯅ ꯌꯦꯡꯉꯨꯀꯣ꯫" ꯁꯛꯍꯦꯟ ꯁꯨꯛꯂꯥꯟꯒ ꯂꯥꯟꯖꯗꯕꯒꯤ ꯃꯑꯣꯡꯗ, "ꯑꯁ, ꯑꯌꯣ, ꯉꯥꯎꯕ꯭ꯔꯣ ꯀꯩꯅꯣ? ꯊꯥꯗꯣꯛꯑꯃꯤ ꯅꯪꯕꯣ꯫ ꯁꯤꯕꯨ ꯃꯤꯅ ꯇꯧꯅꯗꯕ ꯊꯕꯛꯂꯣ? ꯃꯤꯁꯨ ꯆꯦꯟꯅꯔꯤ ꯉꯥꯛꯇꯅꯤ꯫ ꯑꯩꯈꯣꯏꯅ ꯑꯍꯥꯟꯕ ꯍꯧꯗꯣꯛꯄꯁꯨ ꯅꯠꯇꯦ꯫" ꯅꯤꯡꯊꯤꯕꯤꯗꯤ ꯍꯦꯟꯅ ꯍꯦꯟꯅ ꯈꯣꯏꯗꯧ ꯁꯥꯎꯒꯠꯂꯛꯏ, ꯑꯗꯨꯒ ꯃꯈꯨꯠ ꯑꯅꯤꯗꯨꯅ ꯂꯥꯝ ꯂꯥꯝꯗꯅ ꯃꯊꯨꯝ ꯈꯪꯗ ꯄꯪꯊꯥꯗ ꯊꯥꯖꯤꯜꯂꯛꯏ꯫ ꯁꯛꯍꯦꯟꯁꯨ ꯃꯥꯅ ꯉꯝꯅꯕ ꯉꯥꯛꯊꯣꯛꯅꯕ ꯍꯣꯠꯅꯩ꯫ ꯍꯥꯏꯅ ꯍꯥꯏꯅ ꯅꯨꯃꯤꯠꯇꯨꯁꯨ ꯃꯌꯨꯝ ꯆꯪꯈꯤꯒꯗꯧꯔꯦ꯫ ꯁꯤꯡꯉꯦꯜ ꯃꯕꯨꯡꯒꯤ ꯅꯝꯕꯔꯗꯨꯗ ꯀꯣꯜ ꯇꯧꯁꯤꯜꯂꯛꯏ꯫ ꯁꯛꯍꯦꯟ ꯃꯈꯨꯠ ꯅꯥꯝꯃ ꯑꯃꯅ ꯅꯤꯡꯊꯤꯕꯤꯕꯨ ꯉꯥꯛꯇꯨꯅ, ꯅꯥꯝꯃ ꯑꯃꯅ ꯂꯥꯛꯂꯤꯕ ꯀꯣꯜꯗꯨ ꯔꯤꯁꯤꯞ ꯐꯠ ꯇꯧꯔꯒ, "ꯍꯜꯂꯣ, ꯏꯆꯟꯊꯣꯏ꯫" "ꯇꯥꯝꯆꯧ, ꯀꯥꯏ ꯂꯩꯒꯦ?" ꯁꯛꯍꯦꯟ ꯅꯤꯡꯊꯤꯕꯤꯗ ꯐꯜꯂꯞ ꯐꯜꯂꯞꯀ ꯌꯦꯡꯗꯨꯅ, "ꯑꯩꯗꯣ ꯅꯣꯏ ꯗꯥ ꯅꯣꯡꯉꯤꯟ ꯍꯣꯏꯗ ꯂꯩꯔꯅꯤ, ꯅꯣꯏ ꯗꯥ ꯅꯣꯡꯉꯤꯟ ꯍꯣꯏꯗ꯫" "ꯀꯩꯒꯤꯅꯣ? ꯏꯃꯥꯅꯗꯤ ꯁꯣꯝꯗ ꯂꯣꯏꯔꯦ꯫" "ꯌꯥꯔꯦꯁꯦ, ꯊꯝꯃꯣ ꯃꯆꯟꯊꯣꯏ, ꯑꯩ ꯅꯨꯄꯤ ꯆꯦꯜꯂꯦ꯫" ꯁꯤ ꯍꯥꯏꯗꯨꯅ ꯁꯛꯍꯦꯟ ꯀꯣꯜꯗꯨ ꯐꯠ ꯀꯛꯏ꯫ ꯃꯝꯒ ꯃꯝꯁꯤꯜꯂꯛꯄꯒ ꯍꯧꯖꯤꯛꯇꯗ ꯅꯤꯡꯊꯤꯕꯤꯗꯨ ꯑꯣꯛ ꯈꯣꯡꯈꯩ ꯋꯥ ꯋꯥ ꯀꯞꯈꯠꯂꯛꯏ꯫ ꯁꯛꯍꯦꯟ ꯁꯅꯥ ꯈꯣꯟꯖꯦꯜ ꯇꯞꯊꯗꯨꯅ, "ꯅꯤꯡꯊꯤ, ꯇꯣꯛꯑꯁꯤ, ꯑꯩꯁꯨ ꯅꯨꯡꯉꯥꯏꯇꯦꯕ꯫" ꯅꯤꯡꯊꯤꯕꯤꯗꯨ ꯍꯤ ꯍꯤ ꯀꯞꯇꯨꯅ, "ꯅꯪꯅ ꯅꯠꯇ꯭ꯔꯣ? ꯅꯪ ꯌꯥꯝ ꯐꯠꯇꯦ ꯍꯥꯏꯁꯤ, ꯅꯪ ꯌꯥꯝ ꯐꯠꯇꯦꯕ ꯅꯪ꯫ ꯁꯨꯃꯥꯏꯅ ꯇꯧꯗꯣꯏ ꯑꯣꯏꯔꯗꯤ ꯊꯣꯛꯂꯛꯑꯝꯃꯣꯏꯗꯕꯅꯦꯕ ꯑꯩ꯫" "ꯁꯦ, ꯑꯩ ꯁꯣꯏꯈ꯭ꯔꯦꯕ, ꯁꯥꯎꯔꯅꯣꯕ꯫" "ꯁꯣꯏꯈ꯭ꯔꯦ ꯍꯥꯏꯔꯒ ꯍꯦꯛꯇ ꯌꯥꯔꯗ꯭ꯔꯣ? ꯁꯤ ꯅꯨꯃꯤꯠ ꯇꯥꯔꯤꯁꯤ, ꯅꯨꯃꯤꯠ ꯇꯥꯔꯤꯁꯤ ꯎꯗ꯭ꯔꯥ ꯍꯥꯏꯕꯅꯦ꯫ ꯁꯣꯏꯈ꯭ꯔꯦ ꯍꯥꯏꯔꯒ ꯅꯨꯃꯤꯠꯁꯦ ꯇꯥꯍꯟꯗꯕ ꯌꯥꯕ꯭ꯔꯕ?" "ꯑꯗꯣ ꯑꯩ ꯁꯣꯏꯈ꯭ꯔꯦ ꯍꯥꯏꯕ꯫" ꯅꯤꯡꯊꯤꯕꯤ ꯈꯨꯝꯗꯦ, ꯑꯗꯨꯝ ꯇꯨꯃꯤꯟ ꯀꯞꯇꯨꯅ ꯐꯝꯂꯤ꯫ ꯁꯣꯝ ꯌꯨꯝꯂꯣꯝꯗꯅ ꯁꯤꯡꯉꯦꯜꯗꯨ ꯆꯥꯛ ꯏꯁꯤꯡꯒ ꯊꯣꯡꯐꯝ ꯈꯪꯗ꯭ꯔꯦ꯫ ꯃꯃꯥꯅ ꯋꯥꯍꯪ ꯄꯪꯇꯧ ꯇꯧꯁꯤꯜꯂꯛꯄꯗꯨꯗ ꯁꯤꯡꯉꯦꯜ ꯏꯁꯧ ꯑꯣꯏꯅ ꯇꯧꯈꯠꯂꯛꯏ꯫ "ꯍꯣ, ꯆꯦꯜꯂꯦ ꯆꯦꯜꯂꯝꯃꯅꯤ, ꯀꯩꯗꯧꯔꯒꯦ ꯃꯥ? ꯄꯪꯗ ꯍꯪꯉꯤ, ꯀꯩꯅꯣꯃꯤ?" "ꯑꯣ, ꯑꯗꯨꯕꯣꯕ, ꯅꯕꯨꯡꯗꯨꯗ ꯀꯣꯜ ꯑꯝꯇ ꯇꯧꯋꯣ꯫ ꯏꯃꯥ ꯑꯝꯇ ꯍꯥꯏꯒꯦꯕ, ꯋꯥ ꯍꯥꯏꯒꯦ꯫" "ꯑꯁ, ꯃꯥ, ꯃꯤ ꯅꯨꯄꯤ ꯆꯦꯜꯂꯦ ꯍꯥꯏꯗꯨꯗ ꯀꯩ ꯍꯥꯏꯒꯦ ꯍꯥꯏꯅꯣꯃꯤ?" "ꯌꯥꯅꯤꯁꯤ, ꯌꯥꯅꯤꯁꯤ, ꯇꯧꯗ ꯇꯧ, ꯏꯃꯥ ꯍꯥꯏꯒꯦꯃꯤ꯫" ꯁꯤꯡꯉꯦꯜꯗꯣ ꯐꯥꯒꯤ ꯐꯥꯒꯤꯗꯒꯤ ꯁꯥꯎꯒꯠꯂꯛꯏ꯫ "ꯃꯃꯥ, ꯐꯣꯟꯗꯣ ꯁ꯭ꯋꯤꯆ ꯑꯣꯐ ꯊꯝꯈ꯭ꯔꯦ ꯍꯥꯏꯕꯅꯦꯃꯤ, ꯀꯩꯅꯣ ꯈꯪꯗꯦ ꯑꯣꯏꯕ꯫" "ꯏꯍꯦ, ꯑꯗꯨ ꯉꯁꯥꯏꯅ ꯍꯥꯏꯔꯗꯤ ꯐꯔꯣꯏꯗ꯭ꯔꯕ ꯅꯪꯕꯣ?" ꯁꯤꯡꯉꯦꯜ ꯀꯩꯁꯨ ꯍꯥꯏꯗ ꯃꯃꯥꯗ ꯄꯩꯔꯞꯅ ꯌꯦꯡꯂꯛꯏ꯫ ꯂꯩꯃꯁꯨ ꯋꯥ ꯃꯈꯥ ꯇꯥꯔꯝꯗ ꯑꯗꯨꯝ ꯊꯣꯛꯈ꯭ꯔꯦ꯫ ꯅꯣꯡꯉꯤꯜꯍꯣꯏꯒꯤ ꯏꯃꯨꯡꯗꯨ ꯁꯛꯍꯦꯟ ꯁꯅꯥꯅ ꯅꯨꯄꯤ ꯊꯩꯔꯛꯄꯒꯤ ꯃꯔꯥꯡ ꯃꯔꯥꯡ ꯇꯧꯔꯤ꯫ ꯃꯦꯝꯆꯥꯅ ꯑꯍꯥꯡꯕ ꯀꯥ ꯑꯃꯗ ꯅꯤꯡꯊꯤꯅ ꯁꯦꯡꯗꯣꯛꯄꯤꯗꯨꯅ ꯅꯨꯄꯥ ꯅꯨꯄꯤ ꯑꯅꯤꯗꯨꯕꯨ ꯂꯩꯍꯟꯅꯕ ꯁꯦꯝ ꯁꯥꯈ꯭ꯔꯦ꯫ ꯀꯥ ꯃꯅꯨꯡꯗꯅꯤ ꯁꯛꯍꯦꯟꯗꯨ ꯐꯃꯨꯡ ꯃꯆꯤ ꯑꯃꯗ ꯐꯝꯃꯤ, ꯁ꯭ꯇꯨꯜ ꯑꯃ ꯊꯥꯗꯨꯅ ꯅꯤꯡꯊꯤꯕꯤꯅ ꯐꯃꯥꯡꯗ ꯐꯝꯗꯨꯅ ꯂꯩꯔꯤ꯫ ꯃꯦꯝꯆꯥꯗꯨ ꯃꯈꯨꯠꯇ ꯐꯤ ꯐꯅꯦꯛ ꯁꯨꯠ ꯑꯃ ꯄꯨꯗꯨꯅ ꯃꯣꯏꯅ ꯂꯩꯔꯤꯕ ꯀꯥ ꯑꯗꯣꯝꯗ ꯆꯪꯂꯛꯏ꯫ "ꯕꯦꯝꯃ, ꯁꯦ, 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 ꯐꯤꯁꯦ ꯍꯣꯡꯗꯣꯛꯅꯕ ꯇꯧꯁꯤꯁꯦ꯫" ꯅꯤꯡꯊꯤꯕꯤ ꯏꯀꯥꯏ ꯏꯀꯥꯏ ꯄꯤꯔꯛꯂꯤꯕ ꯐꯤ ꯐꯅꯦꯛꯇꯨ ꯇꯞꯅ ꯂꯧꯏ꯫ ꯃꯦꯝꯆꯥꯗꯨ ꯁꯛꯍꯦꯟꯗ ꯑꯃꯨꯛ ꯑꯣꯟꯁꯤꯟꯗꯨꯅ, "ꯁꯛꯍꯦꯟ, ꯅꯇꯥꯎ ꯅꯕꯥꯅꯤꯈꯛ ꯄꯥꯈꯪ ꯑꯣꯏꯔꯝꯕꯁꯤꯗ ꯉꯁꯤꯗꯒꯤꯗꯤ ꯅꯇꯥꯎ ꯑꯉꯥꯎꯕꯁꯤꯈꯛ ꯉꯥꯏꯍꯧꯔꯦꯅꯦ, ꯍꯥ, ꯁꯤꯠꯇ꯭ꯔꯤꯁꯦ?" ꯇꯥꯟꯖꯥꯗꯨꯗ ꯅꯣꯡꯏꯟꯁꯨ ꯏꯟꯁꯥꯡ ꯀꯔꯤ ꯀꯔꯤ ꯉꯥ ꯅꯨꯡ ꯂꯩꯔꯨꯕ ꯍꯜꯂꯛꯂꯒ ꯀꯥꯔꯣꯝꯗ ꯆꯪꯂꯛꯄ ꯃꯇꯥꯡ ꯑꯣꯏꯕꯒꯤ ꯋꯥꯗꯨ ꯃꯥꯅ ꯑꯣꯏꯅ ꯐꯠ ꯈꯨꯝꯂꯛꯏ꯫ "ꯀꯩꯅꯣ? ꯀꯔꯤꯅꯣ ꯁꯤꯠꯇ꯭ꯔꯦꯕꯣ? ꯍꯌꯦꯡ ꯀꯩꯊꯦꯜꯗ ꯄꯨꯊꯣꯛꯑꯒ ꯌꯣꯜꯂꯨꯕꯅ ꯐꯔꯣꯏꯗ꯭ꯔꯣ?" ꯈꯗꯥꯡ ꯀꯟꯕ ꯃꯆꯥꯅꯨꯄꯥꯅꯤ꯫ ꯁꯥꯟꯅꯔꯝꯂꯤ ꯋꯥꯔꯤꯗꯨꯗ ꯃꯥꯅ ꯀꯩꯁꯨ ꯈꯪꯂꯨꯕ ꯅꯠꯇ꯭ꯔꯕꯁꯨ, ꯋꯥꯔꯤꯗꯨꯗ ꯌꯥꯎꯁꯤꯜꯍꯧꯔꯒꯦ ꯃꯇꯥꯒꯨꯝ ꯋꯥꯗꯨ ꯄꯥꯡꯁꯤꯜꯂꯛꯄꯅꯤ꯫ ꯃꯦꯝꯆꯥ ꯅꯣꯡꯏꯟꯗ ꯐꯩꯅ ꯌꯦꯡꯂꯛꯏ꯫ ꯅꯣꯡꯏꯟ ꯉꯛꯅ, "ꯑꯦ, ꯀꯩꯅꯣ ꯏꯃꯥ? ꯃꯤ ꯅꯇꯥꯎꯁꯤꯗꯤ ꯋꯥ ꯈꯪꯗꯅ ꯅꯨꯄꯤ ꯆꯦꯜꯂꯤꯁꯤ ꯎꯗ꯭ꯔꯣ? ꯅꯪꯇ ꯉꯥꯏꯔꯦ ꯑꯔꯤꯕ ꯑꯣꯏꯔꯒ ꯂꯩꯍꯧꯗꯣꯏꯁꯦ꯫" "ꯀꯥꯏꯗꯩ ꯂꯤꯕꯅꯣꯗ? ꯃꯤ ꯆꯍꯤ 30 ꯐꯥꯎ ꯁꯨꯗ꯭ꯔꯤꯕ ꯑꯩꯕꯣ꯫" ꯃꯃꯥ ꯃꯆꯥꯒꯤ ꯋꯥꯔꯤꯗꯨꯗ ꯉꯁꯥꯏꯈꯩ ꯁꯥꯎꯅꯤꯡꯂꯝꯕꯗꯨ ꯀꯥꯎꯈꯤꯗꯨꯅ ꯅꯤꯡꯊꯤꯕꯤꯗꯨ ꯇꯨꯃꯤꯟꯅ ꯅꯣꯛꯂꯤ꯫ ꯅꯣꯡꯏꯟꯅ, "ꯃꯤ ꯃꯥꯡꯗ ꯑꯩꯕꯨ ꯌꯥꯝ ꯂꯤꯔꯕꯩ ꯃꯑꯣꯡꯗꯅꯦ ꯑꯩꯈꯣꯏ ꯏꯃꯥꯁꯤꯗꯤꯕ꯫" ꯃꯦꯝꯆꯥ ꯈꯨꯗꯣꯝꯕꯤꯋꯣ ꯀꯩꯋꯣ ꯇꯧꯗꯨꯅ, "ꯍꯩ, ꯅꯪꯕꯨ ꯂꯤꯔꯦ ꯍꯥꯏꯗ꯭ꯔꯗꯤ ꯅꯧꯔꯤ ꯍꯥꯏꯒꯦ ꯍꯥꯏꯔꯤꯕ꯭ꯔꯣ? ꯍꯥ? ꯅꯧꯔꯤ ꯍꯥꯏꯒꯦ ꯍꯥꯏꯔꯤꯕ꯭ꯔꯥ ꯍꯥꯏꯕ ꯅꯪꯕꯣ?" "ꯑꯣ, ꯍꯥꯏꯗꯧꯔꯤ꯫ ꯑꯩꯈꯣꯏꯗꯤ ꯄꯥꯈꯪꯅꯤ ꯀꯩꯅꯣ꯫ ꯍꯥꯏꯗꯧꯔꯤ ꯑꯩꯈꯣꯏꯗꯤ꯫" ꯃꯦꯝꯆꯥ ꯃꯆꯥꯒꯤ ꯃꯀꯣꯛꯇ ꯀꯛꯁꯤꯅ ꯀꯣꯛ ꯍꯠꯂꯤ, ꯑꯗꯨꯒ ꯃꯌꯥꯗꯨ ꯆꯤꯛꯇꯨꯅ, "ꯅꯪꯁꯦ, ꯅꯪꯁꯦ ꯇꯣꯔꯣꯕꯣꯠꯀ ꯑꯣꯏꯔꯝꯃꯗꯤꯅꯦ, ꯌꯦꯅꯈꯥꯗ ꯄꯨꯊꯣꯛꯄ ꯌꯥꯕꯒꯤ ꯃꯇꯥꯡꯗꯣ ꯆꯞ ꯆꯥꯔꯕꯅꯤ ꯏꯕꯨꯡꯉꯣ꯫" ꯅꯣꯡꯏꯟ ꯉꯛꯅ, "ꯑꯦ, ꯀꯩꯒꯤꯅꯣ ꯇꯣꯔꯣꯕꯣꯠ ꯑꯣꯏꯔ ꯌꯦꯅꯈꯥ ꯄꯨꯊꯣꯛꯇꯣꯏꯗꯤ?" "ꯍꯣ, ꯇꯣꯔꯣꯕꯣꯠꯇꯨ ꯁꯤꯅꯦ, ꯈꯔ ꯅꯧꯔꯤꯉꯩꯗꯗꯤ ꯊꯣꯡꯉ ꯈꯣꯠꯂꯒ ꯆꯝꯐꯨꯠ ꯋꯥꯏꯐꯨꯠꯇꯁꯨ ꯆꯥꯅꯔꯝꯃꯤꯗꯣ꯫ ꯁꯨꯝ ꯂꯤꯁꯤꯜꯂꯛꯑꯗꯤꯅꯦ, ꯌꯦꯅꯈꯥꯗ ꯄꯨꯊꯣꯛꯇꯨꯅ ꯍꯦꯛ ꯃꯐꯧꯗꯣꯛꯏ꯫ ꯆꯍꯤ ꯂꯦꯜꯂꯒ ꯊꯝꯕ ꯌꯥꯅꯕ, ꯑꯗꯩꯗꯤ ꯃꯔꯨ ꯂꯧꯕꯒꯤ ꯑꯗꯨꯝ ꯑꯣꯏꯔꯦꯗꯣ꯫" "ꯏꯁ, ꯏꯃꯥꯅ ꯑꯗꯨꯈꯛ ꯈꯪꯉꯒ ꯆꯍꯤ ꯅꯝꯃꯒ ꯊꯝꯕ ꯇꯣꯔꯣꯕꯣꯠꯇꯣ ꯍꯤꯗꯥꯛ ꯀꯥꯟꯅꯈ꯭ꯔ ꯄꯣꯠꯅꯤ ꯀꯩꯅꯣ, ꯇꯥꯡꯈ꯭ꯔꯕ꯫" "ꯑꯣ, ꯇꯣꯔꯣꯕꯣꯠ ꯑꯔꯤꯕꯅꯅꯦ ꯍꯤꯗꯥꯛ ꯀꯥꯟꯅꯖꯕꯒꯤ ꯋꯥꯅꯤ, ꯄꯥꯈꯪ ꯑꯔꯤꯕꯗꯤ ꯀꯥꯟꯅꯗꯦꯗꯣ꯫" ꯃꯦꯝꯆꯥꯒꯤ ꯑꯗꯨꯒꯨꯝꯕ ꯃꯇꯧꯗꯨꯗ ꯅꯤꯡꯊꯤꯕꯤꯗꯨ ꯈꯪꯅꯣꯛ ꯅꯣꯛꯊꯣꯔꯛꯏ꯫ ꯇꯧꯅꯔꯤꯕ ꯃꯇꯧꯗꯨꯗ ꯅꯣꯡꯏꯟ ꯃꯥꯗꯤ ꯏꯀꯥꯏꯈ꯭ꯔꯦ꯫ ꯑꯗꯨꯅ ꯃꯇꯥꯎꯒꯤ ꯈꯨꯗꯥꯡꯗꯨ ꯆꯤꯡꯗꯨꯅ, "ꯍꯣꯏ ꯌꯥꯔꯦ, ꯅꯨꯄꯤ ꯆꯦꯟꯕ ꯑꯣꯖꯥ, ꯅꯨꯄꯤ ꯃꯅꯥꯛꯇ ꯆꯨꯔꯨ ꯆꯨꯔꯨ ꯎꯅꯔꯦ ꯂꯩꯔꯅꯨ꯫ ꯍꯥꯕ ꯌꯥꯅꯕ ꯉꯥ ꯅꯨꯡꯒꯁꯦ ꯑꯝꯇ ꯁꯦꯝꯅꯕ ꯇꯧꯔꯨ ꯂꯥꯎ, ꯌꯥꯔꯦ ꯂꯥꯎ꯫" ꯃꯦꯝꯆꯥ ꯊꯣꯛꯈ꯭ꯔꯤ ꯃꯆꯥꯅꯨꯄꯥꯒꯤ ꯃꯥꯏꯀꯩꯗ ꯃꯉꯛꯀ ꯏꯟꯗꯨꯅ꯫ ꯑꯁꯤ ꯍꯥꯏꯗꯨꯅ ꯅꯤꯡꯊꯤꯕꯤꯔꯣꯝꯗ ꯑꯃꯨꯛ ꯑꯣꯟꯁꯤꯟꯗꯨꯅ, "ꯕꯦꯝꯃ, ꯅꯐꯤꯗꯣ ꯍꯥꯟꯅ ꯍꯣꯡꯗꯣꯛꯑꯣꯅꯦ, ꯑꯗꯨꯒꯅꯦ, ꯏꯃꯥ ꯏꯆꯥ ꯆꯥꯛꯈꯨꯝ ꯆꯪꯁꯤ꯫ ꯑꯉꯥꯎꯕ ꯑꯅꯤꯗꯨꯅ ꯇꯧꯔꯤꯕꯗꯣ ꯕꯤꯀꯥꯔ ꯑꯃ ꯀꯥꯏꯔꯝꯃꯅꯤ꯫" "ꯍꯣꯏ, ꯏꯃꯥ꯫" ꯑꯁꯤ ꯍꯥꯏꯗꯨꯅ ꯅꯤꯡꯊꯤꯕꯤꯁꯨ ꯐꯤꯔꯣꯜ ꯍꯣꯡꯗꯣꯛꯂꯤ꯫ ꯃꯃꯧ ꯅꯨꯄꯤ ꯎꯅꯤꯡꯕꯅ ꯉꯥꯎꯔꯕꯤ ꯃꯦꯝꯆꯥꯗꯨ ꯅꯤꯡꯊꯤꯕꯤꯅ ꯐꯤ ꯐꯅꯦꯛ ꯁꯨꯠꯀ ꯇꯧꯔꯛꯄꯗꯨꯗꯗꯤ ꯁꯨꯠ ꯁꯨꯠ ꯀꯧꯈꯠꯂꯛꯏ꯫ ꯅꯤꯡꯊꯤꯕꯤ ꯃꯥꯗꯤ ꯇꯁꯦꯡꯅ ꯉꯛꯈ꯭ꯔꯦ꯫ "ꯀꯩꯗꯧꯔꯒꯦ ꯏꯃꯥ?" ꯃꯦꯝꯆꯥ ꯃꯉꯛꯇꯨ ꯇꯞꯅ ꯍꯥꯏꯗꯨꯅ, "ꯏꯃꯥ ꯀꯩꯁꯨ ꯇꯧꯗꯦ꯫ ꯐꯖꯈ꯭ꯔꯦꯗ ꯏꯆꯥꯁꯦ꯫ ꯑꯩꯈꯣꯏꯒꯤ ꯅꯕꯨꯡ ꯑꯃ ꯂꯩꯕꯁꯦ ꯅꯨꯄꯤ ꯊꯤꯌꯨ ꯀꯧꯕꯗ ꯌꯥꯗꯦ ꯋꯥꯅꯤ꯫ ꯏꯃꯥꯁꯨꯅꯦ, ꯏꯃꯧ ꯅꯨꯄꯤ ꯀꯥꯏꯗꯣ ꯎꯅꯤꯡꯂꯕꯅꯤꯅꯦ꯫" "ꯀꯩꯁꯨ ꯈꯜꯂꯨꯅꯨ ꯏꯃꯥ, ꯃꯔꯥꯏꯅ ꯊꯤꯖꯔꯛꯀꯅꯤꯗ꯫ ꯑꯩꯈꯣꯏꯁꯨ ꯇꯛꯄ ꯌꯥꯕ ꯇꯛꯀꯦ꯫" ꯃꯦꯝꯆꯥ ꯈꯣꯏꯖꯪ ꯃꯇꯧ ꯎꯠꯇꯨꯅ, "ꯏꯕꯦꯝꯃ, ꯌꯥꯔꯗꯤꯅꯦ, ꯒꯤꯔꯤ ꯒꯤꯔꯤ ꯍꯦꯛꯇ ꯇꯛꯎꯀꯣ꯫" ꯅꯤꯡꯊꯤꯕꯤꯗꯨ ꯃꯈꯨꯠ ꯈꯨꯠꯁꯥ ꯈꯔ ꯃꯅꯥꯇꯣꯟ ꯁꯨꯃꯥꯡ ꯃꯄꯥꯗ ꯊꯝꯗꯨꯅ ꯅꯣꯛꯅꯤꯡꯂꯤꯕꯗꯨ ꯈꯪꯖꯤꯜꯂꯤ꯫ ꯑꯁꯨꯝꯅ ꯆꯥꯛ ꯏꯁꯤꯡ ꯆꯥꯕ ꯂꯣꯏꯅꯔꯗꯨꯅ ꯃꯥꯒꯤ ꯃꯥꯒꯤ ꯀꯥꯗ ꯆꯪꯅꯔꯛꯂꯦ꯫ ꯁꯛꯍꯦꯟꯒ ꯅꯤꯡꯊꯤꯒꯁꯨ ꯐꯃꯨꯡꯗꯨꯗ ꯃꯈꯣꯡ ꯃꯈꯣꯡ ꯌꯥꯟꯊꯗꯨꯅ ꯐꯝꯂꯤ꯫ ꯁꯛꯍꯦꯟ ꯅꯨꯄꯤꯗꯨꯒꯤ ꯂꯦꯡꯖꯨꯝ ꯃꯄꯥꯗ ꯈꯖꯤꯛ ꯅꯛꯁꯤꯟꯗꯨꯅ ꯇꯞꯅ, "ꯍꯧꯖꯤꯛꯐꯥꯎ ꯁꯥꯎꯕ ꯐꯠꯇ꯭ꯔꯤꯕꯣ?" ꯅꯤꯡꯊꯤꯕꯤꯁꯨ ꯑꯗꯨꯝ ꯇꯞꯅ ꯈꯨꯝꯂꯛꯏ, "ꯑꯩꯕꯨ ꯍꯧꯖꯤꯛꯄꯨ ꯁꯥꯎꯔꯤꯅꯦꯅ ꯂꯩꯔꯒ ꯍꯧꯈ꯭ꯔꯕ ꯋꯥꯗꯨꯕꯨ ꯍꯜꯂꯧ ꯌꯥꯈꯤꯗ꯭ꯔꯣ?" "ꯑꯁꯦꯡꯕꯩ ꯁꯥꯎꯗ꯭ꯔꯕꯣ?" "ꯁꯥꯎꯗ꯭ꯔꯦ ꯍꯥꯏꯕꯅꯦꯃꯤ꯫" "ꯊꯥꯖꯗꯦ꯫ ꯉꯁꯥꯏ ꯑꯗꯨꯃꯥꯏꯅꯒ ꯁꯝ ꯑꯃꯨꯛ ꯐꯣꯏꯔꯛꯑꯗꯤ?" ꯅꯤꯡꯊꯤꯕꯤ ꯏꯀꯥꯏꯔꯞ ꯇꯧꯏ, ꯃꯃꯤꯠꯇꯨꯅ ꯁꯛꯍꯦꯟ ꯁꯅꯥꯗ ꯌꯦꯡꯉꯛꯇꯨꯅ, "ꯇꯥꯝꯆꯧ꯫" "ꯑꯃꯨꯛ ꯁꯥꯎꯔꯕꯣ?" "ꯇꯥꯏꯅꯤꯡꯗꯦꯀꯣ꯫ ꯅꯨꯄꯤꯗꯕꯨ ꯑꯗꯨꯃꯥꯏꯅ ꯀꯅꯥ ꯍꯥꯏꯅꯒꯦ?" ꯁꯛꯍꯦꯟꯗꯨ ꯅꯣꯛꯇꯨꯅ, "ꯑꯩꯈꯣꯏꯗꯤ ꯌꯥꯝ ꯀꯤꯅ ꯍꯪꯒꯣꯏꯅ ꯆꯠꯆꯕꯗꯣ꯫" "ꯀꯩꯕ? ꯑꯩꯕꯨ ꯍꯪꯒꯣꯏ ꯍꯥꯏꯔꯣ ꯇꯥꯝꯆꯧꯒꯤꯗꯣ?" "ꯅꯠꯇꯦꯕ, ꯀꯩꯅꯣ ꯈꯪꯗꯦ, ꯁꯥꯎꯗ꯭ꯔꯦ ꯇꯧꯔ ꯂꯩ꯫" ꯅꯤꯡꯊꯤꯕꯤꯗꯨ ꯅꯣꯛꯂꯛꯏ, ꯑꯗꯨꯒ, "ꯅꯨꯄꯤ ꯌꯥꯝ ꯃꯥꯜꯂꯤ꯫ ꯑꯣꯟꯊꯣꯛꯅꯔꯁꯤ꯫" "ꯌꯥꯔꯦꯀꯣ, ꯑꯝꯇ ꯋꯥꯊꯤ ꯇꯧ ꯂꯩꯔꯅꯨ, ꯑꯩ ꯇꯨꯝꯅꯤꯡꯉꯦ, ꯇꯨꯝꯃꯁꯤ꯫" ꯑꯁꯨꯝꯅ ꯑꯍꯤꯡꯗꯨꯃ ꯁꯥꯕꯤ ꯁꯥꯅꯧ ꯑꯅꯤꯒꯤ ꯅꯨꯡꯁꯤ ꯏꯔꯥꯡꯂꯛꯇ ꯂꯣꯏꯁꯤꯟꯈ꯭ꯔꯦ꯫